ꯄꯨꯔꯅꯤꯃꯥꯁꯨ ꯊꯕꯛ ꯍꯜꯂꯛꯑꯝꯃꯤ꯫ ꯌꯨꯝ ꯁꯣ ꯂꯣꯟꯗꯨꯅ ꯂꯩꯔꯝꯕꯗꯨ ꯎꯕꯗ ꯉꯛꯄ ꯑꯃꯗꯤ ꯄꯥꯈꯠꯄꯁꯨ ꯐꯥꯎꯔꯝꯃꯤ꯫ ꯄꯨꯔꯅꯤꯃꯥ ꯊꯨꯅ ꯕꯦꯒꯇꯒꯤ ꯐꯣꯟꯗꯨ ꯂꯧꯊꯣꯛꯇꯨꯅ ꯃꯆꯥꯅꯨꯄꯤꯗ ꯀꯣꯜ ꯇꯧꯔꯝꯃꯤ꯫ ꯑꯗꯨꯕꯨ ꯑꯣꯐ ꯍꯥꯏꯔꯛꯏ꯫ ꯄꯨꯔꯅꯤꯃꯥ ꯀꯣꯛꯆꯥꯎꯕꯤ ꯀꯥꯔꯦ꯫ ꯃꯤꯠꯂꯨ ꯄꯤꯔꯥꯡ ꯏꯍꯧꯔꯛꯏ꯫ ꯃꯄꯨꯔꯣꯏꯕꯗ ꯑꯃꯨꯛ ꯀꯣꯜ ꯇꯧꯖꯩ꯫ ꯕꯤꯖꯣꯏꯁꯨ ꯃꯥꯒꯤ ꯅꯨꯄꯤꯒꯤ ꯐꯣꯟ ꯂꯥꯛꯄꯗꯨꯗ ꯅꯣꯛꯐꯦꯠ ꯇꯧꯅ ꯐꯣꯟꯗꯨ ꯄꯥꯏꯈꯠꯂꯤ꯫ ꯍꯥꯏꯕ ꯐꯥꯎꯕ ꯂꯣꯏꯗ꯭ꯔꯤ, ꯄꯨꯔꯅꯤꯃꯥ ꯄꯥꯈꯠꯅ, "ꯃꯥ ꯄꯥꯕꯨꯡ, ꯏꯆꯥꯗꯣ ꯂꯩꯔꯝꯗ꯭ꯔꯦ꯫ ꯌꯨꯝꯁꯨ ꯁꯣ ꯂꯣꯟꯗꯨꯅ ꯂꯩꯔꯝꯃꯦ꯫" ꯕꯤꯖꯣꯏꯁꯨ ꯃꯥꯒꯤ ꯅꯨꯄꯤꯒꯤ ꯋꯥꯗꯨ ꯇꯥꯕꯗ ꯄꯥꯈꯠꯅ, "ꯑꯍꯥ, ꯏꯆꯥ ꯂꯩꯔꯝꯗ꯭ꯔꯦ ꯍꯥꯏꯕ? ꯀꯔꯤꯅꯣꯅꯦ ꯍꯥꯏꯔꯤꯁꯤꯕꯣ? ꯐꯣꯟ ꯇꯧꯔꯒ ꯀꯥꯏꯗ ꯂꯩꯒꯦ ꯑꯝꯇ ꯍꯪꯉꯨꯗꯅ꯫ ꯌꯨꯝꯗ ꯃꯊꯟꯇ ꯂꯩꯕ ꯇꯟꯗꯅ ꯃꯃꯥꯟꯅꯕꯤꯒꯤ ꯃꯌꯨꯝꯗ ꯆꯠꯂꯝꯕꯁꯨ ꯌꯥꯏ꯫" "ꯐꯣꯟꯁꯨ ꯑꯣꯐ ꯂꯩꯌꯦ ꯃꯣꯏ ꯄꯥꯕꯨꯡ꯫ ꯆꯠꯂꯝꯃꯣꯏ꯫ ꯆꯠꯂꯗꯤ ꯃꯥ ꯑꯩꯉꯣꯟꯗ ꯍꯥꯟꯅ ꯍꯥꯏꯔꯛꯀꯅꯤ꯫ ꯃꯣꯏ ꯄꯥꯕꯨꯡ ꯑꯃꯨꯛꯇ ꯊꯨꯅ ꯍꯟꯕꯤꯔꯛꯑꯣ꯫ ꯑꯩ ꯌꯥꯝ ꯄꯥꯈꯠꯂꯦ꯫ ꯃꯇꯝꯅ ꯃꯇꯝ ꯐꯠꯇꯕꯅꯦ꯫" ꯕꯤꯖꯣꯏ ꯃꯥꯒꯤ ꯅꯨꯄꯤꯅ ꯄꯥꯈꯠꯄꯗꯨ ꯎꯕꯗ, "ꯅꯪꯒꯤ ꯍꯥꯟꯅ ꯄꯥꯈꯠꯄꯤꯗꯣ ꯇꯧꯔꯛꯈꯤꯅꯨ꯫ ꯏꯆꯥ ꯊꯣꯏꯕꯤꯗꯣ ꯀꯩꯁꯨ ꯇꯧꯔꯝꯃꯣꯏ꯫ ꯑꯍꯣꯏ, ꯐꯔꯦꯁꯦ, ꯑꯩ ꯊꯨꯅ ꯂꯥꯛꯅꯕ ꯇꯧꯔꯒꯦ꯫" ꯑꯁꯤ ꯍꯥꯏꯔꯒ ꯐꯣꯟ ꯊꯝꯈꯤ꯫ "ꯏꯆꯥ ꯊꯣꯏ, ꯅꯪꯕꯨ ꯀꯥꯏꯗ ꯂꯩꯒꯦ? ꯅꯣꯡꯃꯇ ꯃꯃꯥꯗ ꯇꯥꯛꯂꯝꯗꯅ ꯆꯠꯇꯕ ꯅꯪꯅ ꯉꯁꯤ ꯀꯗꯥꯏꯗꯅꯣ ꯆꯠꯂꯤꯕ? ꯅꯠꯇ꯭ꯔꯒ ꯃꯤꯐꯠꯇꯁꯤꯡ ꯑꯗꯨꯒꯤ ꯃꯈꯨꯠꯇ ꯇꯥꯈ꯭ꯔꯕ꯭ꯔꯥ?" ꯑꯗꯨꯝꯅ ꯈꯟꯗꯨꯅ ꯂꯩꯔꯤꯉꯩ ꯊꯥꯖꯒ ꯂꯤꯅꯥꯒꯁꯨ ꯒꯥꯔꯤ ꯊꯧꯖꯤꯜꯂꯛꯏ꯫ ꯑꯗꯨ ꯎꯕꯗ ꯄꯨꯔꯅꯤꯃꯥ ꯃꯁꯥꯗꯨ ꯅꯦꯅꯥ ꯇꯥꯖꯔꯝꯃꯤ꯫ ꯒꯥꯔꯤ ꯍꯦꯛ ꯈꯥꯝꯕꯒ ꯂꯩꯅꯥ ꯃꯃꯥ ꯍꯜꯂꯛꯑꯝꯕꯗꯨ ꯎꯕꯗ, "ꯃꯃꯥ, ꯍꯜꯂꯛꯑꯕꯣ?" ꯄꯨꯔꯅꯤꯃꯥ ꯆꯦꯟꯁꯤꯟꯗꯨꯅ ꯃꯆꯥꯕꯨ ꯆꯦꯠꯅ ꯃꯊꯥꯗ ꯀꯣꯟꯖꯩ꯫ "ꯏꯆꯥ ꯊꯣꯏ, ꯅꯪ ꯃꯃꯥꯗ ꯍꯥꯏꯔꯝꯗꯅ ꯀꯗꯥꯏꯗ ꯆꯠꯂꯤꯕꯅꯣ? ꯃꯃꯥ ꯊꯋꯥꯏ ꯀꯌꯥꯝ ꯋꯥꯔꯨꯔꯦ ꯈꯪꯕ꯭ꯔꯥ?" ꯊꯥꯖ ꯇꯞꯅ, "ꯃꯃꯥ, ꯂꯩꯅꯥꯁꯦ ꯑꯩꯅ ꯕꯖꯥꯔ ꯐꯥꯎꯗ ꯆꯠꯂꯨꯁꯦꯅ ꯆꯠꯂꯨꯕꯅꯦ꯫ ꯃꯃꯥ, ꯑꯩꯒꯤ ꯐꯣꯟꯁꯨ ꯌꯨꯝꯗ ꯀꯥꯎꯔꯝꯃꯕ꯫ ꯂꯩꯅꯥꯒꯤ ꯐꯣꯟꯁꯨ ꯃꯩ ꯌꯥꯎꯗꯗꯅ ꯑꯣꯐ ꯇꯥꯊꯣꯛꯈ꯭ꯔꯕ꯫" ꯄꯨꯔꯅꯤꯃꯥ ꯊꯥꯖꯗ ꯌꯦꯡꯗꯨꯅ, "ꯅꯣꯏ ꯆꯠꯄꯗꯣ ꯃꯃꯥ ꯊꯤꯡꯗꯦ, ꯆꯠꯂꯣ꯫ ꯑꯗꯨꯕꯨ ꯑꯁꯤꯗ ꯆꯠꯂꯨꯒꯦꯗꯤ ꯍꯥꯏꯔꯝꯕ ꯐꯩꯗꯅ꯫ ꯃꯇꯝꯅ ꯃꯇꯝ ꯐꯠꯇ꯭ꯔꯕ ꯀꯥꯟꯁꯤꯗ ꯃꯃꯥꯗꯤ ꯄꯥꯈꯠꯂꯨꯔꯦ꯫ ꯅꯪ ꯄꯥꯕꯨꯡꯁꯨ ꯂꯥꯛꯂꯅꯤ꯫" "ꯑꯩꯈꯣꯏ ꯃꯃꯥꯁꯦ ꯑꯁꯤꯕꯨ ꯄꯥꯕꯨꯡꯗ ꯍꯥꯏꯔꯤ ꯃꯥꯜꯂꯦ꯫ ꯑꯩꯅ ꯌꯨꯝꯗꯒꯤ ꯃꯄꯥꯟ ꯊꯣꯛꯄꯁꯦ ꯌꯥꯝ ꯄꯥꯈꯠꯆꯕꯅꯦ꯫ ꯍꯌꯦꯡꯋꯥꯏ ꯊꯥꯗꯣꯛꯑꯒ꯫" ꯍꯥꯏꯕ ꯂꯣꯏꯗ꯭ꯔꯤꯉꯩ ꯄꯨꯔꯅꯤꯃꯥꯅ ꯂꯩꯅꯥꯒꯤ ꯃꯆꯤꯟꯗꯨ ꯃꯦꯜꯂꯤ꯫ ꯄꯨꯔꯅꯤꯃꯥ ꯃꯆꯥꯕꯨ ꯅꯨꯡꯁꯤꯅ ꯌꯦꯡꯖꯗꯨꯅ ꯍꯥꯏꯔꯛꯏ, "ꯏꯆꯥ ꯊꯣꯏ, ꯑꯗꯨꯝꯅ ꯍꯥꯏꯒꯅꯨ꯫ ꯃꯃꯥ ꯄꯄꯥꯕꯨ ꯀꯩꯗꯧꯅꯨꯡꯗ ꯊꯥꯗꯣꯛꯂꯒ ꯆꯠꯀꯦ ꯍꯥꯏꯅ ꯈꯟꯒꯅꯨ꯫ ꯏꯆꯥ ꯌꯥꯎꯗ꯭ꯔꯗꯤ ꯃꯃꯥ ꯄꯄꯥ ꯍꯤꯡꯕ ꯉꯝꯃꯣꯏꯌꯦ꯫" ꯃꯗꯨ ꯍꯥꯏꯔꯒ ꯃꯆꯥꯕꯨ ꯀꯣꯟꯗꯨꯅ ꯀꯞꯄꯤ꯫ ꯂꯩꯅꯥ ꯃꯃꯥꯒꯤ ꯃꯇꯧꯗꯨꯅ ꯅꯨꯡꯉꯥꯏꯇꯅ ꯃꯃꯥꯒꯤ ꯃꯄꯤꯗꯨ ꯇꯩꯊꯣꯛꯄꯤꯗꯨꯅ, "ꯃꯃꯥ, ꯑꯩ ꯀꯩꯗꯧꯅꯨꯡꯗ ꯃꯃꯥꯒ ꯄꯥꯕꯨꯡꯒꯕꯨ ꯊꯥꯗꯣꯛꯇꯨꯅ ꯆꯠꯂꯣꯏꯌꯦ꯫ ꯃꯃꯥꯒ ꯄꯄꯥꯒꯗꯤ ꯑꯩꯒꯤ ꯊꯋꯥꯏꯅꯤ, ꯑꯩꯒꯤ ꯄꯨꯝꯅꯃꯛꯅꯤ꯫" ꯑꯁꯤ ꯍꯥꯏꯔꯒ ꯃꯃꯥꯕꯨ ꯀꯣꯜꯂꯤ꯫ ꯊꯥꯖ ꯅꯣꯛꯐꯦꯠ ꯇꯧꯅ, "ꯌꯥꯝ ꯀꯜꯂꯛꯆꯩꯗ ꯑꯩꯗꯤ꯫ ꯃꯃꯥꯅ ꯂꯩꯅꯥꯕꯨ ꯅꯨꯡꯁꯤꯕꯤ ꯁꯨꯃꯥꯏꯅ ꯑꯩꯈꯣꯏ ꯃꯃꯥꯅ ꯑꯩ ꯅꯨꯡꯁꯤꯕꯤꯔꯗꯤ ꯀꯌꯥꯗ ꯅꯨꯡꯉꯥꯏꯗꯧꯕ꯫ ꯑꯩꯈꯣꯏ ꯃꯥꯗꯤ ꯅꯣꯡꯉꯥꯜꯂꯦ ꯏꯁꯧ, ꯅꯨꯃꯤꯠ ꯇꯥꯔꯦ ꯏꯁꯧ꯫ ꯑꯩꯁꯦ ꯑꯄꯣꯛꯄ ꯃꯆꯥ ꯅꯠꯇꯕ꯭ꯔꯥ ꯈꯪꯗꯦ, ꯅꯣꯡꯃꯇ ꯐꯖꯅ ꯉꯥꯡꯕꯤꯗꯦ꯫" ꯄꯨꯔꯅꯤꯃꯥ ꯊꯥꯖꯗ ꯅꯨꯡꯁꯤꯅ ꯌꯦꯡꯗꯨꯅ, "ꯅꯨꯡꯁꯤꯗꯕꯩ ꯅꯠꯇꯤꯌꯦ ꯑꯉꯥꯎꯕꯤ, ꯅꯪꯕꯨ ꯐꯍꯟꯅꯤꯡꯕꯩꯅꯦ꯫ ꯃꯃꯥ ꯃꯄꯥ ꯑꯣꯏꯕꯁꯤꯡꯁꯤꯅ ꯃꯆꯥꯕꯨ ꯅꯨꯡꯁꯤꯗꯕ ꯌꯥꯎꯕ꯭ꯔꯣ? ꯅꯈꯣꯏꯒꯤ ꯃꯃꯥꯅ ꯉꯥꯡꯕꯗꯅꯦ ꯅꯪꯅ ꯁꯥꯎꯔꯤꯕꯗꯣ ꯅꯪꯒꯤ ꯐꯅꯕꯅꯤ꯫ ꯅꯈꯣꯏ ꯃꯇꯤꯛ ꯆꯥꯕ ꯃꯤ ꯑꯃ ꯑꯣꯏꯕ ꯍꯥꯏꯕꯁꯦ ꯃꯃꯥ ꯃꯄꯥ ꯑꯣꯏꯕ ꯑꯩꯈꯣꯏꯒꯤ ꯑꯁꯥꯅꯤ꯫ ꯑꯗꯨ ꯑꯣꯏꯁꯨ ꯈꯔ ꯍꯦꯟꯖꯤꯜꯂꯦ꯫ ꯑꯩꯈꯣꯏ ꯃꯃꯥꯒꯤ ꯏꯁꯧ ꯃꯃꯥꯅ ꯈꯪꯗ ꯇꯧꯔꯤꯅꯤ꯫ ꯉꯥꯏꯍꯥꯛꯇ ꯐꯥꯎ ꯂꯦꯞꯇꯦ꯫ ꯏꯁꯧꯁꯤꯅ ꯄꯨꯡ 24ꯅꯦ ꯂꯥꯡꯉꯤꯕ, ꯄꯨꯔꯥ ꯀꯕꯣꯛ ꯄꯣꯛꯄꯗꯧꯅ꯫" "ꯃꯁꯤꯅꯤ ꯍꯦꯛ ꯉꯥꯡꯊꯣꯔꯛꯄꯁꯤ ꯃꯥꯕꯥ꯫ ꯂꯥꯛꯑꯣ, ꯂꯥꯛꯑꯣ, ꯏꯃꯨꯡꯗ ꯆꯪꯂꯁꯤ꯫ ꯃꯃꯥꯅꯦ ꯏꯆꯥ ꯑꯅꯤꯒꯤ ꯍꯩ ꯃꯍꯤꯒ ꯁꯦꯝꯕꯤꯔꯛꯀꯦ꯫" "ꯃꯃꯥ, ꯑꯩ ꯆꯪꯂꯔꯣꯏꯒꯦ꯫ ꯑꯩꯈꯣꯏ ꯃꯃꯥꯅ ꯑꯃꯨꯛꯅꯦ ꯆꯤꯛꯂꯅꯤ꯫ ꯊꯦꯡꯉꯦꯅ꯫ ꯅꯣꯡꯃ ꯉꯟꯇꯥ ꯂꯥꯛꯂꯒꯅꯦ ꯆꯥꯛ ꯑꯣꯏꯅ ꯆꯥꯔꯒꯦ꯫" "ꯉꯥꯏꯍꯥꯛ ꯆꯪꯂꯨꯈꯤꯁꯤ ꯀꯩꯅꯣ, ꯌꯥꯝ ꯊꯦꯡꯕꯁꯨ ꯅꯠꯇ꯭ꯔꯦ꯫" "ꯉꯁꯤꯗꯤ ꯆꯪꯂꯔꯣꯏꯒꯦ, ꯅꯪ ꯁꯥꯎꯔꯅꯣꯕ꯫ ꯃꯇꯨꯡꯗꯁꯨ ꯃꯌꯥꯝ ꯂꯩꯁꯤꯗꯤ꯫ ꯃꯃꯥ, ꯅꯆꯥ ꯑꯃꯨꯛ ꯆꯠꯂꯨꯈꯤꯒꯦꯀꯣ꯫" "ꯍꯣꯏ, ꯍꯣꯏ, ꯒꯥꯔꯤꯗꯣ ꯐꯖꯅ ꯌꯦꯡꯂꯒ ꯊꯧꯀꯣ꯫ ꯁ꯭ꯀꯨꯜ ꯁꯨꯇꯤ ꯊꯥꯅꯔꯛꯄꯒꯤꯒꯅꯦ, ꯑꯣꯐꯤꯁ ꯁꯨꯇꯤ ꯑꯣꯏꯕ ꯇꯥꯏꯃꯤꯡꯒꯅꯦ, ꯒꯥꯔꯤ ꯌꯥꯝꯅ ꯆꯤꯟꯕꯅꯦ꯫" "ꯍꯣꯏ ꯃꯃꯥ, ꯂꯩꯅꯥ, ꯆꯠꯂꯨꯈꯤꯒꯦꯀꯣ꯫ ꯍꯣꯔꯦꯟ ꯌꯧꯕꯒ ꯐꯣꯟ ꯇꯧꯔꯛꯀꯦ꯫ ꯃꯃꯥ, ꯆꯠꯂꯨꯈꯤꯒꯦ꯫" ꯄꯨꯔꯅꯤꯃꯥꯒ ꯂꯩꯅꯥꯒꯁꯨ ꯆꯞ ꯃꯥꯟꯅꯅ ꯍꯥꯏꯔꯛꯏ, "ꯍꯣꯏ꯫" ꯊꯥꯖꯁꯨ ꯒꯥꯔꯤꯗꯨ ꯊꯧꯗꯨꯅ ꯆꯠꯈꯤ꯫ ꯂꯩꯅꯥꯒ ꯄꯨꯔꯅꯤꯃꯥꯒꯁꯨ ꯏꯃꯨꯡꯗ ꯆꯪꯉꯛꯏ꯫ ꯄꯨꯔꯅꯤꯃꯥ ꯃꯆꯥꯗ ꯅꯨꯡꯁꯤꯅ ꯌꯦꯡꯗꯨꯅ, "ꯃꯆꯥꯊꯣꯏ, ꯍꯩ ꯃꯍꯤ ꯁꯦꯝꯃꯛꯎꯔꯥ?" "ꯃꯃꯥ, ꯌꯥꯔꯅꯤꯌꯦ, ꯑꯩ ꯀꯩꯝꯇ ꯊꯛꯅꯤꯡꯗꯦ꯫" "ꯅꯨꯡꯁꯥ ꯃꯔꯛꯇ ꯆꯠꯂꯨꯕꯅꯤꯅꯅꯦ, ꯅꯁꯥꯗꯣ ꯆꯣꯛꯊꯔꯝꯒꯅꯤ, ꯃꯃꯥ ꯁꯦꯝꯕꯤꯔꯛꯀꯦꯀꯣ꯫" ꯑꯁꯤ ꯍꯥꯏꯔꯒ ꯆꯪꯈꯤ꯫ ꯑꯩꯒꯤ ꯃꯃꯥꯅ ꯑꯩꯒꯤꯗꯃꯛ ꯀꯌꯥꯗ ꯋꯥꯖꯔꯤꯕ, ꯀꯌꯥꯗ ꯂꯨꯅ ꯇꯧꯕꯤꯔꯤꯕ꯫ ꯅꯪꯁꯦ ꯃꯄꯣꯛ ꯃꯄꯣꯛ ꯈꯨꯗꯤꯡꯃꯛꯇ ꯑꯩꯒꯤ ꯃꯃꯥ ꯑꯣꯏꯅ ꯑꯗꯨꯝ ꯐꯪꯖꯒꯦꯀꯣ꯫ ꯁꯣꯝꯗ ꯂꯦꯛꯁꯅ ꯍꯣꯁꯄꯤꯇꯥꯜꯗꯒꯤ ꯍꯜꯂꯛꯑꯝꯃꯤ꯫ ꯂꯟꯆꯦꯟꯕꯁꯨ ꯒꯥꯔꯤ ꯊꯧꯖꯤꯜꯂꯛꯏ꯫ ꯒꯥꯔꯤꯗꯨ ꯈꯥꯝꯂꯒ ꯃꯃꯥꯒꯤ ꯃꯅꯥꯛꯇ ꯆꯪꯉꯛꯏ꯫ "ꯏꯕꯨꯡꯉꯣ, ꯅꯪꯕꯨ ꯀꯥꯏꯗ ꯆꯠꯂꯨꯏꯅꯣ? ꯃꯇꯝꯅ ꯃꯇꯝ ꯐꯠꯇ꯭ꯔꯀꯥꯟꯁꯤꯗ꯫ ꯅꯪ ꯄꯥꯕꯨꯡꯅꯁꯨꯅꯦ ꯉꯥꯡꯕꯅ ꯂꯣꯏꯔꯕꯅꯤ꯫" "ꯃꯥ, ꯑꯩ ꯉꯁꯥꯏ ꯃꯥꯗ ꯑꯦꯛꯖꯥꯝ ꯄꯥꯁ ꯇꯧꯕꯒꯤ ꯏꯃꯥꯟꯅꯕ ꯃꯌꯥꯝ ꯆꯥꯛ ꯆꯥꯅꯅꯦꯅ ꯍꯥꯏꯔꯝꯃꯤꯗꯨꯗꯤ꯫ ꯑꯩ ꯃꯥꯒ ꯄꯥꯕꯨꯡ ꯑꯅꯤ ꯌꯥꯗꯕ ꯀꯩꯝ ꯇꯧꯗꯦꯀꯣ꯫ ꯑꯗꯣ ꯃꯃꯥ, ꯑꯩꯈꯣꯏ ꯄꯥꯕꯨꯡꯗꯤ ꯍꯜꯂꯛꯇ꯭ꯔꯤꯕꯣ?" "ꯃꯃꯥ ꯀꯧꯊꯣꯛꯂꯨꯔꯦꯗꯅ꯫ ꯅꯣꯏ ꯄꯥꯕꯨꯡꯗꯤ ꯗ꯭ꯌꯨꯇꯤ ꯇꯧꯍꯧꯔꯤ꯫ ꯉꯥꯏꯍꯥꯛ ꯂꯩꯔꯗꯤ ꯍꯜꯂꯛꯑꯅꯤ꯫ ꯂꯥꯎ, ꯏꯃꯨꯡꯗ ꯆꯪꯂꯁꯤ꯫ ꯃꯃꯥ ꯅꯪꯉꯣꯟꯗꯅꯦ ꯋꯥ ꯈꯔ ꯍꯥꯏꯗꯧ ꯂꯩ꯫" "ꯀꯩ ꯋꯥꯅꯣ ꯃꯥ? ꯑꯩꯁꯨ ꯃꯥꯗ ꯋꯥ ꯍꯥꯏꯗꯧ ꯂꯩ꯫" "ꯅꯪꯗꯤ ꯀꯩ ꯋꯥ ꯍꯥꯏꯗꯣꯏꯕ? ꯅꯪꯒꯤꯗꯤ ꯄꯩꯁꯥꯒꯤ ꯗꯤꯃꯥꯟ ꯑꯣꯏꯔꯝꯒꯅꯤꯅꯦ꯫" "ꯅꯠꯇꯦꯕ ꯃꯥ, ꯑꯗꯨ ꯑꯝꯇ ꯅꯠꯇꯕ ꯑꯃꯅꯦꯕ꯫" "ꯑꯗꯨꯗꯤ ꯀꯔꯤ?" "ꯑꯗꯨꯕꯨꯔꯥ, ꯉꯁꯥꯏ ꯍꯜꯂꯛꯄꯗꯅꯦ, ꯂꯝꯕꯤꯗ ꯃꯁꯛ ꯌꯥꯝꯅ ꯐꯖꯕꯤ ꯅꯨꯄꯤ ꯑꯃ ꯊꯦꯡꯅꯕꯩ ꯋꯥꯅꯤ꯫ ꯆꯍꯤꯕꯨꯗꯤ ꯑꯩꯈꯣꯏꯗꯒꯤ ꯈꯔ ꯍꯜꯂꯝꯒꯅꯤ꯫ ꯑꯗꯣ ꯃꯥ, ꯃꯁꯛꯇꯤ ꯂꯣꯏꯔꯦ, ꯄꯨꯔꯥ ꯂꯥꯏꯔꯦꯝꯕꯤ꯫" "ꯑꯗꯨ ꯎꯔꯨꯕꯗꯒꯤ ꯅꯆꯥꯁꯦ ꯄꯨꯡꯉꯥꯎ ꯉꯥꯎꯔꯦ꯫ ꯃꯆꯤꯟ ꯃꯆꯥꯗꯨꯅ ꯋꯥꯒ ꯉꯥꯡꯕꯗꯤ ꯀꯌꯥꯝ ꯅꯨꯡꯁꯤ꯫" ꯂꯦꯛꯁꯅ ꯈꯪꯍꯧꯗꯅ ꯃꯆꯥꯒꯤ ꯃꯅꯥꯗꯨ ꯄꯥꯏꯗꯨꯅ ꯈꯪꯂꯩ ꯂꯩ꯫ ꯂꯟꯆꯦꯟꯕ ꯁꯧꯒꯠꯇꯨꯅ, "ꯃꯥ, ꯅꯥꯏꯌꯦ꯫ ꯑꯁ, ꯊꯥꯗꯣꯛꯑꯣ ꯀꯩꯅꯣ!" "ꯑꯉꯥꯡ ꯑꯗꯨ ꯑꯣꯏꯔꯤꯕ ꯅꯪꯅ ꯍꯧꯖꯤꯛꯇꯒꯤ ꯅꯨꯄꯤ ꯀꯣꯏꯕꯒꯤ ꯋꯥꯈꯜꯒ ꯈꯟꯗꯅ?" "ꯃꯥ, ꯀꯣꯏꯒꯦ ꯍꯥꯏꯕ ꯅꯠꯇꯦꯕ, ꯉꯥꯎꯋꯦ ꯍꯥꯏꯕꯅꯦꯕ꯫" "ꯅꯪ ꯉꯁꯤꯅꯦ ꯆꯩ ꯁꯣꯏꯗꯅ ꯆꯥꯔꯅꯤ꯫" ꯑꯗꯨꯝꯅ ꯃꯃꯥ ꯃꯆꯥ ꯉꯥꯡꯅꯗꯨꯅ ꯂꯩꯔꯤꯉꯩ ꯊꯥꯁꯅꯥ ꯊꯣꯛꯂꯛꯏ꯫ ꯊꯥꯁꯅꯥ ꯃꯅꯝꯃꯗ ꯌꯦꯡꯗꯨꯅ, "ꯏꯅꯝꯃ, ꯏꯃꯥꯗꯣ ꯉꯁꯥꯏꯗꯒꯤ ꯀꯣꯛ ꯉꯥꯎꯋꯦꯅ ꯇꯧ ꯂꯩꯔꯦ꯫ ꯉꯁꯥꯏꯗꯒꯤ ꯏꯅꯝꯃꯒ ꯇꯥꯃꯣꯒꯗ ꯐꯣꯟ ꯇꯧꯕꯅꯦ, ꯑꯗꯨꯕꯨ ꯑꯃꯠꯇ ꯆꯠꯇꯦ꯫" "ꯅꯦꯅꯦ, ꯕꯣꯛ ꯉꯝꯗ꯭ꯔꯗꯤ ꯑꯩꯉꯣꯟꯗ ꯀꯣꯜ ꯇꯧꯔꯣ ꯌꯥꯗ꯭ꯔꯣ? ꯕꯣꯛꯄꯨ ꯀꯥꯏ ꯂꯩꯒꯦ?" "ꯀꯔꯤꯒꯤꯅꯣ ꯅꯪꯅ ꯑꯗꯨ ꯌꯥꯝꯅ ꯄꯥꯈꯠꯂꯤꯗꯨꯅ? BP ꯋꯥꯡꯕꯒꯤ ꯑꯣꯏꯔꯝꯒꯅꯤ꯫ ꯆꯥꯕꯗꯤ ꯎꯔꯤꯕ ꯃꯈꯩ ꯆꯥꯁꯤꯜꯂꯤ, ꯑꯗꯗꯤ ꯑꯗꯨꯝ BP ꯋꯥꯡꯕ ꯇꯥꯕ꯫ ꯃꯁꯥꯗꯣ ꯌꯥꯗ꯭ꯔꯦ ꯈꯪꯂꯗꯤ ꯆꯤꯟꯖꯥꯛ ꯈꯔꯁꯨ ꯀꯛꯀꯗꯕꯅꯤ꯫ ꯑꯗꯨꯗꯤ ꯅꯠꯇꯦ, ꯐ꯭ꯔꯤꯗ ꯆꯥꯔꯕꯅꯦꯅ ꯄꯪꯆꯥꯗ ꯆꯥꯏ꯫" "ꯃꯥ, ꯌꯥꯝ ꯇꯥꯅꯤꯡꯗꯦꯀꯣ꯫ ꯕꯣꯛꯇꯣ ꯑꯃꯨꯛꯇ ꯌꯦꯡꯕꯤꯔꯨꯆꯣ꯫ ꯅꯠꯇ꯭ꯔꯒ ꯍꯣꯁꯄꯤꯇꯥꯜꯗ ꯄꯨꯈꯠꯁꯤꯔ ꯃꯥ?" "ꯀꯔꯤꯒꯤ ꯍꯣꯁꯄꯤꯇꯥꯜꯅꯣ? ꯍꯣꯁꯄꯤꯇꯥꯜꯗ ꯄꯨꯗ꯭ꯔꯁꯨ ꯌꯥꯅꯤ, ꯀꯩꯁꯨ ꯇꯧꯔꯣꯏ꯫ ꯊꯥꯁꯅꯥ, ꯅꯪ ꯏꯃꯥꯒꯤ ꯃꯅꯥꯛꯇ ꯂꯩꯔꯝꯃꯣ, ꯑꯩ ꯐꯤꯁꯨ ꯍꯣꯡꯗꯣꯛꯂꯒ ꯂꯥꯛꯑꯒꯦ꯫" "ꯍꯣꯏ ꯏꯅꯝꯃ, ꯈꯔ ꯊꯨꯕꯤꯔꯛꯑꯣ꯫" ꯑꯁꯤ ꯍꯥꯏꯔꯝꯃꯒ ꯊꯥꯁꯅꯥꯁꯨ ꯆꯪꯈꯤ꯫ ꯂꯩꯁꯅꯥ ꯃꯅꯥꯛꯇ ꯂꯩꯕ ꯁꯣꯐꯥꯗꯨꯗ ꯐꯝꯗꯨꯅ ꯍꯨꯃꯥꯡ ꯍꯟꯗꯣꯛꯏ꯫ ꯃꯇꯧꯗꯨ ꯎꯕꯗ ꯂꯟꯆꯦꯟꯕ ꯉꯛꯅ, "ꯃꯥ, ꯀꯩꯅꯣ? ꯕꯣꯛꯅ ꯀꯣꯛ ꯉꯥꯎꯋꯦ ꯍꯥꯏꯔꯒ ꯃꯃꯥꯅ ꯁꯤꯗ ꯑꯃꯨꯛ ꯐꯝꯗꯨꯅ ꯂꯩꯗꯨꯅ?" "ꯑꯉꯥꯡꯅꯅ ꯈꯪꯉꯣꯏ꯫ ꯅꯕꯣꯛꯇꯨꯅ ꯇꯧꯔꯤꯗꯣ ꯀꯩꯁꯨ ꯅꯠꯇꯦ, ꯃꯄꯥꯞꯀꯤꯅꯤ꯫ ꯂꯥꯌꯦꯡꯂꯁꯨ ꯐꯔꯣꯏꯗꯕ꯫ ꯈꯔ ꯌꯥꯝꯅꯅꯦ ꯋꯥꯈꯤꯁꯅꯨ꯫" ꯂꯟꯆꯦꯟꯕ ꯃꯃꯥꯅ ꯍꯥꯏꯔꯛꯂꯤꯕ ꯋꯥꯗꯨ ꯇꯥꯕꯗ ꯏꯉꯛ ꯉꯛꯅ ꯍꯪꯉꯛꯏ, "ꯃꯃꯥ, ꯀꯩꯒꯤꯅꯣ ꯄꯥꯕꯨꯡꯒ ꯃꯃꯥꯒꯅ ꯕꯣꯛꯄꯨ ꯏꯟꯊꯤ ꯅꯨꯡꯉꯥꯏꯅ ꯇꯧꯕꯤꯗ꯭ꯔꯤꯕꯁꯦ? ꯑꯗꯨꯒ ꯄꯥꯕꯨꯡꯅꯁꯨ ꯕꯣꯛꯇ ꯅꯣꯡꯃꯇ ꯏꯃꯥ ꯍꯥꯏꯅ ꯀꯧꯗ꯭ꯔꯤꯕꯁꯤꯅ ꯀꯩꯒꯤ? ꯕꯣꯛꯁꯤꯕꯨ ꯑꯩꯈꯣꯏ ꯄꯥꯕꯨꯡꯕꯨ ꯄꯣꯛꯄ ꯃꯃꯥ ꯅꯠꯇꯕ꯭ꯔꯣ?" "ꯃꯥꯅꯦ, ꯃꯥꯅꯦ꯫ ꯅꯕꯣꯛꯁꯤꯅꯅꯦ ꯐꯠꯃꯟꯗꯕꯗꯒꯤ ꯅꯪ ꯄꯥꯕꯨꯡꯅ ꯀꯧꯗ꯭ꯔꯤꯕꯅꯤ꯫ ꯃꯁꯤꯒꯤ ꯍꯅꯨꯕꯤꯁꯦ ꯑꯐꯕ ꯅꯠꯇꯦ꯫ ꯍꯌꯦꯡ ꯁꯤꯕꯗ ꯃꯔꯨ ꯌꯨꯗꯣꯔꯤꯕꯅꯤ꯫" "ꯃꯃꯥ, ꯕꯣꯛꯅ ꯐꯅ ꯐꯠꯇ꯭ꯔꯁꯨ ꯅꯣꯏꯅ ꯕꯣꯛꯇ ꯇꯧꯔꯤꯁꯤꯗꯤ ꯌꯥꯝꯅ ꯂꯥꯜꯂꯦ꯫ ꯕꯣꯛꯁꯦ ꯑꯍꯟ ꯑꯣꯏꯔꯕꯅꯦ, ꯅꯣꯏ ꯄꯥꯞ ꯁꯣꯏꯗꯅ ꯄꯨꯅꯤ꯫ ꯑꯩꯅ ꯍꯦꯛ ꯈꯪꯉꯛꯄꯗꯒꯤ ꯏꯃꯨꯡꯒꯤ ꯊꯕꯛꯈꯩꯁꯨ ꯕꯣꯛꯅ ꯂꯣꯏꯅ ꯇꯧꯏ꯫" ꯂꯩꯁꯅꯥ ꯃꯃꯤꯠ ꯂꯥꯎꯊꯣꯛꯇꯨꯅ ꯃꯆꯥꯗ ꯌꯦꯡꯗꯨꯅ, "ꯈꯪꯕꯤꯔꯦꯗ, ꯅꯪꯅ ꯈꯪꯗꯤ ꯈꯪꯗꯅ ꯑꯍꯟ ꯁꯥꯔꯛꯀꯅꯨ, ꯃꯄꯥꯞꯀꯤꯅꯤ ꯇꯧꯔꯤꯁꯦ꯫" "ꯑꯍꯟ ꯁꯥꯕꯩ ꯋꯥ ꯅꯠꯇꯤꯌꯦ ꯃꯥ꯫ ꯕꯣꯛꯀꯤꯅꯦ ꯍꯥꯏꯕꯗ ꯑꯩꯈꯣꯏ ꯅꯠꯇꯅ ꯀꯅꯥꯕꯨ ꯂꯩꯔꯤꯕꯒꯦ? ꯑꯩꯈꯣꯏꯅ ꯌꯦꯡꯁꯤꯟꯕꯤꯗ꯭ꯔꯕꯗꯤ ꯀꯅꯥ ꯂꯥꯛꯂꯒ ꯕꯣꯛꯄꯨ ꯌꯦꯡꯁꯤꯟꯕꯤꯗꯣꯏꯅꯣ?" "ꯏꯆꯥ ꯊꯣꯏꯕ, ꯃꯃꯥꯁꯨ ꯏꯆꯥꯅ ꯈꯜꯂꯤꯕꯗꯣ ꯈꯪꯉꯤꯅꯦ꯫ ꯑꯗꯨꯕꯨ ꯃꯃꯥꯅ ꯇꯧꯔꯤꯕꯁꯤꯁꯨ ꯃꯈꯣꯏꯕꯨ ꯋꯥꯔꯛꯏꯕꯅꯤ꯫ ꯃꯥ, ꯅꯆꯥꯕꯨ ꯅꯨꯡꯁꯤꯔꯗꯤ ꯕꯣꯛꯄꯨ ꯑꯝꯇ ꯌꯦꯡꯕꯤꯔꯨꯆꯣ꯫" ꯂꯩꯁꯅꯥ ꯃꯆꯥꯒꯤ ꯃꯃꯥꯏꯗ ꯅꯨꯡꯁꯤꯅ ꯅꯥꯟꯗꯨꯅ, "ꯐꯔꯦ, ꯏꯆꯥꯅ ꯍꯥꯏꯔꯕꯅꯤꯅ ꯅꯪ ꯕꯣꯛꯄꯨ ꯌꯦꯡꯂꯨꯔꯒꯦ꯫" ꯑꯁꯤ ꯍꯥꯏꯔꯝꯃꯒ ꯆꯪꯈꯤ꯫ ꯀꯔꯤꯒꯤꯗꯃꯛ ꯄꯥꯕꯨꯡꯅ ꯕꯣꯛꯇ ꯏꯃꯥ ꯍꯥꯏꯅ ꯑꯃꯨꯛꯐꯥꯎ ꯀꯧꯗ꯭ꯔꯤꯕ? ꯀꯔꯤꯒꯨꯝꯕ ꯃꯔꯝ ꯈꯔꯗꯤ ꯂꯩꯐꯝ ꯊꯣꯛꯏ꯫ ꯑꯩꯕꯨ ꯄꯥꯕꯨꯡꯗ ꯍꯪꯁꯤꯔꯅꯦ? ꯅꯨꯡꯗꯥꯡꯒꯤ ꯃꯇꯝꯅꯤ꯫ ꯄꯨꯔꯅꯤꯃꯥ, ꯕꯤꯖꯣꯏ, ꯂꯩꯅꯥ ꯆꯥꯛ ꯆꯥꯗꯨꯅ ꯂꯩꯔꯝꯃꯤ꯫ ꯕꯤꯖꯣꯏ ꯆꯥꯛꯇꯨ ꯆꯥꯅ ꯆꯥꯅ, "ꯍꯥꯎꯈ꯭ꯔꯦꯗ, ꯍꯥꯎꯈ꯭ꯔꯦꯗ, ꯅꯃꯥꯅ ꯊꯣꯡꯕ ꯌꯦꯟꯖꯥꯡꯁꯦ꯫" "ꯄꯄꯥꯗꯤ ꯃꯃꯥꯅꯕꯨ ꯊꯣꯡꯂꯗꯤ ꯄꯪꯍꯥꯎꯗ ꯍꯥꯎꯔꯗ ꯄꯣꯠꯅꯤ꯫" "ꯍꯥꯎꯇ꯭ꯔꯗꯤ ꯀꯩꯅꯣ? ꯅꯃꯥꯁꯦ ꯂꯧꯔꯛꯄꯗ ꯆꯩ ꯀꯌꯥꯝ ꯆꯥꯈꯤ? ꯅꯃꯥꯁꯦ ꯑꯩꯅ ꯀꯌꯥꯗ ꯅꯨꯡꯁꯤꯖꯔꯛꯈ꯭ꯔꯕ꯫ ꯑꯗꯨꯒꯅꯦ, ꯃꯥꯅ ꯈꯪꯕꯤꯗꯕ꯫ ꯑꯗ ꯄꯥꯕꯨꯡꯅ ꯆꯥꯛꯄꯁꯤꯗꯤ, ꯏꯆꯥꯊꯣꯏ, ꯀꯔꯤꯗ ꯍꯥꯏꯔꯨꯅꯤ?" "ꯏꯀꯥꯏꯗ ꯃꯥꯜꯂꯤ ꯃꯣꯏ ꯄꯥꯕꯨꯡꯁꯦ꯫ ꯑꯉꯥꯡꯒꯤ ꯃꯥꯡꯗ ꯑꯁꯤꯕꯨ ꯍꯥꯏꯅꯦꯅ ꯍꯥꯏꯔꯤꯁꯤꯕꯨ ꯇꯟꯖꯗ꯭ꯔꯥ?" "ꯏꯀꯥꯏꯕꯤꯗꯦ꯫ ꯀꯩꯗꯧꯕ ꯏꯀꯥꯏꯗꯣꯏꯅꯣ ꯏꯆꯥꯗ ꯍꯥꯏꯕꯕꯣ? ꯅꯠꯇ꯭ꯔꯥ, ꯏꯆꯥ ꯊꯣꯏꯕꯤ?" ꯂꯩꯅꯥꯁꯨ ꯏꯁꯤ ꯁꯤꯅ ꯅꯣꯛꯂꯤ꯫ "ꯃꯃꯥ, ꯑꯩꯈꯣꯏ ꯄꯄꯥꯁꯦ ꯄꯥꯈꯪ ꯑꯣꯏꯔꯤꯉꯩ ꯃꯉꯥꯎ ꯌꯥꯝꯅ ꯊꯤ ꯍꯥꯏ, ꯆꯨꯝꯕ꯭ꯔꯥ?" "ꯈꯖꯤꯛ ꯈꯔꯥꯛꯀꯅꯦ ꯊꯤꯕ ꯃꯉꯥꯎ ꯅꯠꯇꯦ, ꯏꯆꯥ ꯊꯣꯏꯕꯤ꯫ ꯑꯩꯈꯣꯏ ꯀꯣꯟꯊꯣꯡꯁꯤꯗꯅꯦ ꯅꯨꯡꯇꯤꯒꯤ ꯁꯪꯗꯣꯏꯅꯦ꯫ ꯕꯥꯔꯇꯣꯟ ꯇꯧꯕ ꯁꯥꯔꯒ ꯆꯪꯉꯛꯄꯁꯤꯅ ꯃꯁꯤꯡ ꯊꯤ ꯉꯝꯄꯣꯠ ꯅꯠꯇꯦꯗ꯫ ꯑꯗ ꯅꯪ ꯃꯥꯝꯇꯣꯟꯒ ꯃꯥꯝꯌꯥꯏꯒꯅꯅꯦ ꯌꯥꯡ ꯇꯣꯠꯄꯗꯧꯅ ꯑꯃꯨꯛ ꯑꯃꯨꯛ ꯇꯣꯠꯄꯅꯤ꯫" "ꯁꯪꯗꯗꯤ ꯀꯩꯅꯣ? ꯑꯩꯅ ꯁꯪꯉꯝꯗ꯭ꯔꯗꯤ ꯉꯁꯤ ꯑꯩꯒꯤ ꯑꯣꯏꯕ ꯐꯪꯂꯤꯁꯦ ꯐꯪꯉꯝꯈꯤꯗ꯭ꯔꯣ? ꯑꯩꯅ ꯅꯈꯣꯏ ꯊꯣꯡꯒꯥꯜꯗ ꯁꯪꯂꯝꯗ꯭ꯔꯕ, ꯅꯣꯏꯒꯤ ꯃꯈꯥ ꯂꯩꯀꯥꯏꯒꯤ ꯔꯘꯨ ꯍꯥꯏꯕ ꯅꯥꯇꯣꯟ ꯆꯥꯎꯗꯨꯅꯅꯦ ꯅꯪ ꯑꯗꯨꯝ ꯂꯧꯔꯝꯃꯅꯤ꯫ ꯑꯗꯨꯅꯔꯥ ꯑꯩꯅ ꯊꯥꯕꯜ ꯆꯣꯡꯂꯤꯉꯩꯗ ꯅꯪꯅ ꯄꯥꯏꯒꯦ ꯌꯥꯗꯕꯒꯤ ꯑꯩꯒꯤ ꯈꯨꯗꯥꯡ ꯄꯥꯏꯔꯒ ꯆꯤꯡꯕꯒꯤ ꯃꯌꯥꯝ ꯆꯪꯗꯅ ꯐꯨꯒꯦ ꯇꯧꯕꯗꯣ ꯀꯥꯎꯔꯕꯣ? ꯑꯗꯨꯗꯤ ꯅꯪꯒꯤ ꯈꯨꯗꯥꯡꯗꯣ ꯑꯇꯣꯞꯄꯗ ꯄꯥꯏꯍꯟꯅꯤꯡꯗꯕꯩꯅꯤ ꯀꯩꯅꯣ꯫ ꯂꯩꯔꯝꯃꯤꯕ ꯃꯤꯌꯥꯝꯗꯨꯅ ꯑꯩꯕꯨ ꯐꯨꯒꯦ ꯇꯧꯕꯗ ꯅꯪꯅ ꯍꯥꯏꯔꯛꯄꯗꯣ ꯑꯩ ꯉꯁꯤꯐꯥꯎ ꯀꯥꯎꯗ꯭ꯔꯤ꯫ ꯑꯩꯒ ꯅꯨꯡꯁꯤꯅꯕ ꯅꯨꯄꯥꯅꯤ, ꯐꯨꯕꯤꯒꯅꯨ ꯀꯥꯏꯅ ꯇꯧꯕꯗꯣ꯫ ꯑꯗꯨꯗꯤ ꯃꯌꯥꯝ ꯆꯪꯗꯅ ꯐꯨꯕꯤꯔꯅꯤ ꯈꯟꯕꯩ꯫ ꯑꯗꯨꯃꯥꯏꯅ ꯀꯅꯥ ꯇꯧꯅꯒꯦ ꯍꯥ? ꯃꯇꯝꯗꯨꯗ ꯅꯪꯅ ꯇꯧꯈꯤꯕꯗꯣ ꯅꯆꯥꯅꯨꯄꯤꯁꯤꯗ ꯇꯧꯔꯗꯤ ꯅꯪꯗꯤ ꯀꯃꯥꯏ ꯇꯧꯗꯧꯔꯤ?" ꯕꯤꯖꯣꯏ ꯃꯥꯒꯤ ꯅꯨꯄꯤꯗ ꯌꯦꯡꯗꯨꯅ, "ꯑꯗꯨꯗꯤ ꯅꯨꯄꯥꯗꯣ ꯁꯤꯔꯦꯗꯅ꯫ ꯕꯤꯖꯣꯏ ꯑꯩꯒꯤ ꯏꯆꯥꯗ ꯀꯅꯥꯝꯇꯅꯅꯦ ꯃꯤꯠꯌꯦꯡ ꯀꯥꯔꯟ ꯆꯟꯕ ꯌꯥꯔꯣꯏ꯫ ꯑꯗꯨꯅꯤ, ꯑꯩꯁꯨ ꯀꯅꯥꯒꯨꯝꯕ ꯑꯃꯒꯤ ꯃꯆꯥꯅꯤ꯫" "ꯌꯥꯔꯦꯕ ꯃꯃꯥ, ꯃꯃꯥꯒ ꯑꯩꯈꯣꯏ ꯄꯥꯕꯨꯡꯒ ꯁꯤꯗꯤꯕ ꯑꯃꯨꯛ ꯈꯠꯅꯔꯛꯑꯅꯤ꯫" "ꯆꯨꯝꯃꯤ, ꯏꯆꯥ ꯊꯣꯏꯅ ꯍꯥꯏꯕ꯫ ꯑꯗꯣ ꯏꯆꯥ ꯊꯣꯏ, ꯅꯪꯗꯤ ꯀꯣꯂꯦꯖ ꯆꯠꯄ ꯀꯔꯝ ꯀꯥꯟꯗ ꯍꯧꯒꯦ ꯍꯥꯏꯔꯤꯕ?" "ꯄꯥꯕꯨꯡ, ꯅꯦꯛꯁ ꯃꯟꯗꯦꯗꯒꯤ ꯍꯧꯔꯒꯦ꯫" "ꯐꯔꯦ, ꯑꯗꯣ ꯉꯥꯎꯁꯤꯟꯅꯕ ꯌꯥꯔꯣꯏ꯫ ꯑꯩꯈꯣꯏꯒꯤ ꯑꯁꯥꯗꯤ ꯏꯆꯥꯗ ꯊꯝꯂꯤꯕꯅꯤꯀꯣ꯫" "ꯄꯄꯥꯒ ꯃꯃꯥꯒꯒꯤ ꯑꯁꯥ ꯄꯨꯝꯕꯅꯦ ꯅꯆꯥꯅ ꯊꯨꯡꯍꯟꯒꯅꯤꯌꯦ꯫ ꯅꯆꯥ ꯄꯥꯕꯨꯡꯒ ꯃꯃꯥꯒꯅ ꯌꯥꯗꯕ ꯊꯕꯛ ꯑꯝꯇ ꯇꯧꯔꯣꯏ꯫" ꯃꯆꯥꯒꯤ ꯋꯥꯍꯩꯗꯨ ꯇꯥꯕꯗ ꯕꯤꯖꯣꯏꯒ ꯄꯨꯔꯅꯤꯃꯥꯒ ꯍꯔꯥꯎꯖꯔꯝꯃꯤ꯫ ꯊꯕꯥ ꯐꯃꯨꯡꯗ ꯇꯨꯝꯗꯨꯅ ꯂꯩꯔꯝꯃꯤ꯫ ꯂꯟꯆꯦꯟꯕꯁꯨ ꯆꯪꯉꯛꯏ꯫ ꯂꯟꯆꯦꯟꯕ ꯃꯕꯣꯛꯄꯨ ꯇꯞꯅ ꯍꯧꯗꯣꯛꯂꯤ꯫ "ꯕꯣꯛ, ꯕꯣꯛ꯫" ꯊꯕꯥꯁꯨ ꯌꯥꯎ ꯑꯣꯜꯂꯛꯏ꯫ ꯃꯁꯨ ꯂꯩꯔꯝꯕꯗꯨꯗ ꯅꯨꯡꯁꯤꯅ ꯃꯤꯠꯇꯩ ꯄꯤ ꯇꯥꯔꯛꯏ꯫ ꯃꯆꯤꯟꯗ ꯇꯞꯅ, "ꯏꯁꯨ ꯊꯣꯏ꯫" ꯂꯟꯆꯦꯟꯕ ꯃꯕꯣꯛꯀꯤ ꯃꯀꯣꯛꯇ ꯅꯥꯟꯗꯨꯅ, "ꯕꯣꯛ, ꯍꯛꯆꯥꯡ ꯈꯔ ꯅꯨꯡꯉꯥꯏꯔꯕꯣ? ꯆꯥꯛ ꯇꯣꯛꯄꯩ ꯒꯨꯂꯤꯗꯤ ꯆꯥꯔꯕꯣ?" ꯊꯕꯥ ꯃꯉꯛ ꯅꯣꯝꯃꯤ꯫ ꯑꯗꯨꯕꯨ ꯃꯤꯠꯂꯨꯗꯗꯤ ꯄꯤꯔꯥꯡ ꯃꯥꯁꯨ ꯂꯦꯞꯄ ꯂꯩꯇꯅ ꯁꯤꯟꯊꯔꯛꯏ꯫ "ꯕꯣꯛ ꯈꯔ ꯐꯔꯦ꯫ ꯅꯪ ꯕꯣꯛꯀꯤ ꯃꯅꯥꯛꯇ ꯆꯪꯉꯛꯏꯁꯤꯕꯨ ꯃꯃꯥ ꯎꯍꯧꯗ꯭ꯔꯣ? ꯑꯃꯨꯛ ꯅꯃꯥꯅ ꯉꯥꯡꯕꯤꯅꯤ꯫ ꯅꯪꯕꯨ ꯅꯃꯥꯗ ꯍꯥꯏꯔꯝꯕ ꯅꯠꯇ꯭ꯔꯣ?" ꯂꯟꯆꯦꯟꯕꯁꯨ ꯃꯕꯣꯛꯀꯤ ꯃꯤꯠꯀꯤ ꯄꯤꯗꯨ ꯃꯈꯨꯠꯇꯨꯅ ꯇꯩꯊꯣꯛꯄꯤꯔꯝꯃꯤ꯫ "ꯕꯣꯛ, ꯃꯃꯥꯅ ꯑꯩꯕꯨ ꯊꯤꯡꯂꯕꯁꯨ ꯃꯕꯣꯛꯀ ꯃꯁꯨꯒ ꯂꯩꯅꯔꯤꯕ ꯃꯔꯤꯁꯤꯗꯤ ꯃꯃꯥꯅ ꯊꯥꯗꯠꯄ ꯈꯛ ꯉꯝꯂꯣꯏ꯫ ꯑꯩꯅ ꯕꯨꯕꯣꯛꯀꯤ ꯃꯅꯥꯛꯇ ꯆꯪꯉꯛꯄꯗ ꯀꯅꯥꯅꯁꯨ ꯑꯩꯕꯨ ꯊꯤꯡꯕ ꯉꯝꯃꯣꯏ, ꯕꯨꯕꯣꯛ꯫" ꯊꯕꯥ ꯃꯁꯨꯒꯤ ꯅꯨꯡꯁꯤꯔꯕ ꯋꯥꯍꯩꯁꯤꯡꯗꯨ ꯇꯥꯔꯨꯔꯒ ꯃꯈꯣꯜ ꯊꯣꯛꯅ ꯀꯞꯂꯛꯏ꯫ "ꯏꯁꯨ ꯊꯣꯏ, ꯅꯪꯒꯤ ꯅꯨꯡꯁꯤꯔꯕ ꯋꯥꯍꯩꯁꯤꯡꯁꯤ ꯇꯥꯔꯒ ꯕꯣꯛ ꯄꯦꯜꯂꯦ꯫ ꯕꯣꯛ ꯁꯤꯔꯕꯁꯨ ꯌꯥꯔꯦ꯫" "ꯕꯣꯛ, ꯑꯗꯨꯝꯅ ꯍꯥꯏꯒꯅꯨ, ꯐꯠꯇꯤꯌꯦ꯫ ꯑꯗꯣ ꯕꯣꯛ, ꯑꯩ ꯉꯁꯤꯗꯤ ꯕꯣꯛꯇ ꯋꯥ ꯑꯝꯇ ꯍꯪꯒꯦ꯫" "ꯍꯪꯉꯨ꯫ ꯏꯁꯨꯅ ꯍꯪꯅꯤꯡꯂꯤꯕ ꯋꯥꯗꯣ ꯕꯣꯛꯇ ꯍꯦꯛꯇ ꯍꯪꯉꯨ꯫" "ꯕꯣꯛ, ꯑꯩꯅ ꯍꯦꯛ ꯈꯪꯂꯛꯄꯗꯒꯤ ꯄꯥꯕꯨꯡꯅ ꯕꯣꯛꯇ ꯑꯃꯨꯛ ꯐꯥꯎꯕ ꯀꯧꯗ꯭ꯔꯤꯕꯁꯤ ꯀꯩꯒꯤꯅꯣ ꯕꯣꯛ?" ꯊꯕꯥ ꯋꯥꯍꯩꯗꯨ ꯇꯥꯔꯒ ꯍꯧꯈ꯭ꯔꯕꯁꯤꯡꯗꯣ ꯅꯤꯡꯁꯤꯡꯂꯛꯏ꯫ ꯃꯤꯠꯂꯨꯗ ꯄꯤꯔꯥꯡ ꯁꯤꯟꯊꯗꯨꯅ, "ꯏꯁꯨ ꯊꯣꯏ, ꯅꯪ ꯄꯥꯕꯨꯡꯅ ꯕꯣꯛꯇ ꯏꯃꯥ ꯍꯥꯏꯅ ꯀꯧꯗ꯭ꯔꯤꯕꯗꯣ ꯕꯣꯛꯅ ꯊꯣꯛꯍꯟꯕ ꯉꯥꯛꯇꯅꯤ꯫" ꯂꯟꯆꯦꯟꯕ ꯈꯪꯅꯤꯡꯅ, "ꯕꯣꯛꯅ ꯀꯔꯤ ꯊꯣꯛꯍꯟꯕ? ꯋꯥꯔꯤꯁꯤꯡꯗꯣ ꯅꯁꯨ ꯑꯩꯉꯣꯟꯗ ꯂꯤꯕꯤꯌꯨ ꯕꯣꯛ꯫" "ꯂꯤꯒꯅꯤ, ꯁꯣꯏꯗꯅ ꯂꯤꯒꯅꯤ꯫ ꯑꯗꯨꯕꯨ ꯏꯁꯨ ꯊꯣꯏ, ꯋꯥꯔꯤꯁꯤ ꯇꯥꯔꯒ ꯅꯪꯁꯨ ꯕꯣꯛꯄꯨ ꯋꯥꯔꯧꯒꯅꯤ꯫ ꯀꯔꯝꯕ ꯊꯃꯣꯏꯅꯣ ꯍꯥꯏꯗꯨꯅ ꯍꯥꯏꯒꯅꯤ꯫" "ꯕꯣꯛ, ꯀꯞꯀꯅꯨꯁꯦ꯫ ꯋꯥꯔꯤꯗꯣ ꯅꯁꯨꯗ ꯂꯤꯕꯤꯌꯨ꯫ ꯅꯁꯨ ꯌꯥꯝꯅ ꯈꯪꯅꯤꯡꯉꯦ꯫" "ꯏꯁꯨ ꯊꯣꯏ, ꯅꯪꯒꯤ ꯏꯃꯥ ꯑꯅꯤ ꯁꯨꯏ꯫" "ꯕꯣꯛ꯫" "ꯅꯪꯒꯤ ꯅꯃꯥ ꯑꯍꯟꯗꯣ ꯂꯥꯡꯂꯦꯟ ꯀꯧꯏ꯫ ꯈꯨꯡꯒꯪ ꯅꯤꯉꯣꯜꯅꯤ, ꯌꯥꯝꯅ ꯐꯩ꯫ ꯑꯗꯨꯕꯨ ꯐꯠꯇ꯭ꯔꯕꯤ ꯅꯕꯣꯛ ꯑꯩꯅ ꯑꯔꯛ ꯑꯔꯥꯛꯇ ꯉꯥꯎꯔꯨꯕꯅ ꯏꯃꯧ ꯑꯗꯨꯕꯨ ꯌꯨꯝ ꯑꯁꯤꯗꯒꯤ ꯕꯗꯅꯥꯝ ꯄꯤꯗꯨꯅ ꯇꯥꯟꯊꯣꯛꯄꯤꯈꯤ꯫ ꯅꯨꯃꯤꯠꯇꯨꯗꯒꯤ ꯅꯪꯒꯤ ꯅꯄꯥꯕꯨꯡꯅ ꯑꯩꯕꯨ ꯏꯃꯥ ꯍꯥꯏꯅ ꯀꯧꯈꯤꯗꯕꯅꯦ꯫" ꯂꯟꯆꯦꯟꯕ ꯉꯛꯅ, "ꯃꯇꯧ ꯀꯔꯝꯅ?" ꯊꯕꯥ ꯀꯞ ꯀꯞꯇꯨꯅ ꯍꯧꯈ꯭ꯔꯕ ꯊꯧꯗꯣꯛ ꯄꯨꯝꯕ ꯅꯤꯡꯉꯝꯗ ꯃꯁꯨꯒꯤ ꯃꯐꯝꯗ ꯂꯤꯔꯝꯃꯤ꯫ ꯋꯥꯔꯤꯗꯨ ꯂꯤꯕ ꯂꯣꯏꯔꯛꯄꯗ ꯊꯕꯥ ꯃꯈꯣꯜ ꯊꯣꯛꯅ ꯀꯞꯄꯛꯏ꯫ ꯊꯥꯁꯅꯥꯁꯨ ꯀꯞꯂꯝꯃꯤ꯫ ꯃꯥꯅ ꯃꯅꯝꯃ ꯂꯥꯡꯂꯦꯟꯒꯤ ꯃꯐꯝꯗ ꯇꯧꯈꯤꯕꯁꯤꯡꯗꯨ ꯅꯤꯡꯁꯤꯡꯂꯒ ꯀꯞꯆꯔꯝꯃꯤ꯫ ꯂꯟꯆꯦꯟꯕꯁꯨ ꯃꯕꯣꯛꯀꯤ ꯋꯥꯔꯤꯁꯤꯡꯗꯨ ꯇꯥꯔꯨꯔꯒ ꯅꯨꯡꯉꯥꯏꯇꯕ ꯐꯥꯎꯔꯛꯑꯝꯃꯤ꯫ ꯂꯟꯆꯦꯟꯕ ꯃꯕꯣꯛꯄꯨ ꯌꯦꯡꯗꯨꯅ, "ꯕꯣꯛ, ꯃꯥꯆꯧꯕꯤꯗꯤ ꯍꯧꯖꯤꯛ ꯀꯗꯥꯏꯗ ꯂꯩꯒꯦ? ꯕꯣꯛꯅ ꯈꯪꯂꯕꯗꯤ ꯅꯁꯨꯗ ꯑꯝꯇ ꯇꯥꯛꯄꯤꯌꯨ꯫" "ꯏꯁꯨ ꯊꯣꯏꯕ, ꯅꯪꯒꯤ ꯃꯥꯆꯧꯕꯤꯗꯣ ꯀꯗꯥꯏꯗ ꯂꯩꯕꯅꯣ ꯑꯩ ꯈꯪꯗꯦ꯫ ꯐꯠꯇ꯭ꯔꯕꯤ ꯕꯣꯛꯅ ꯅꯪꯒꯤ ꯃꯥꯆꯧꯕꯤꯕꯨ ꯇꯥꯟꯊꯣꯛꯈ꯭ꯔꯦ꯫ ꯂꯥꯡꯂꯦꯟ, ꯏꯅꯦꯝ ꯅꯪꯒꯤ ꯅꯐꯝꯗ ꯌꯥꯝꯅ ꯂꯥꯟꯈ꯭ꯔꯦ꯫ ꯅꯅꯦꯝꯒꯤ ꯏꯔꯥꯜꯁꯦ ꯑꯃꯨꯛꯇꯪ ꯉꯥꯛꯄꯤꯔꯝꯃꯣ꯫" ꯂꯟꯆꯦꯟꯕ ꯃꯕꯣꯛꯄꯨ ꯋꯥꯔꯧꯅ, "ꯀꯩꯒꯤꯅꯣ ꯕꯣꯛ, ꯅꯨꯄꯤꯅ ꯅꯨꯄꯤꯕꯨ ꯑꯁꯨꯛ ꯌꯥꯝꯅ ꯑꯣꯠꯄꯤꯔꯤꯕ? ꯁꯤꯕꯗ ꯄꯨꯕꯁꯨ ꯌꯥꯔꯣꯏꯗꯕ ꯑꯔꯪ ꯑꯔꯥꯛ ꯈꯔꯒꯤ ꯕꯣꯛ ꯍꯣꯏꯅ ꯇꯧꯔꯤꯕꯗꯣ ꯌꯥꯝꯅ ꯂꯥꯜꯂꯦ꯫ ꯃꯥꯆꯧꯕꯤꯁꯨ ꯃꯤꯅꯦ꯫ ꯕꯣꯛ, ꯃꯥꯆꯧꯕꯤꯅ ꯀꯌꯥꯝ ꯋꯥꯔꯝꯒꯅꯤ? ꯑꯗꯨꯒ ꯕꯣꯛ, ꯃꯃꯥꯒ ꯄꯥꯕꯨꯡꯒ ꯂꯨꯍꯣꯡꯕꯗꯤ ꯄꯥꯕꯨꯡꯅ ꯌꯥꯈꯤꯕ꯭ꯔꯥ?" "ꯌꯥꯈꯤꯗꯦ꯫ ꯃꯇꯝꯗꯣ ꯅꯪ ꯃꯥꯆꯧꯕꯤ ꯆꯠꯈꯤꯕ ꯆꯍꯤ 2 ꯍꯦꯜꯂ ꯐꯥꯎꯕ ꯅꯪ ꯄꯥꯕꯨꯡꯗꯤ ꯉꯥꯎꯆꯠꯅꯗꯨꯅ ꯂꯩꯈꯤ꯫ ꯅꯨꯃꯤꯠꯇꯣ꯫" ꯕꯤꯃꯣꯜ ꯑꯌꯨꯛ ꯑꯉꯟꯕꯒꯤ ꯈꯕꯔ ꯄꯥꯗꯨꯅ ꯂꯩꯔꯝꯃꯤ꯫ ꯀꯔꯣꯝꯗꯩꯅꯣ ꯈꯪꯗꯦ, ꯊꯕꯥꯁꯨ ꯊꯣꯛꯂꯛꯏ꯫ "ꯑꯩꯕꯨ ꯀꯌꯥꯝ ꯀꯨꯏꯅ ꯌꯨꯝꯒꯤ ꯃꯊꯤ ꯃꯀꯨꯝꯁꯤ ꯍꯣꯠꯅꯗꯨꯅ ꯂꯩꯈꯣ ꯍꯥꯏꯕꯅꯣ?" ꯕꯤꯃꯣꯜ ꯃꯥꯒꯤ ꯅꯨꯄꯤꯗ ꯌꯦꯡꯉꯛꯏ꯫ "ꯍꯧꯖꯤꯛꯄꯨ ꯑꯩꯕꯨ ꯀꯩꯗꯧ ꯍꯥꯏꯕꯅꯣ? ꯍꯧꯖꯤꯛ ꯑꯃꯨꯛ ꯃꯧ ꯍꯥꯏꯕꯒꯗꯣ ꯆꯠꯂꯣ ꯍꯥꯏꯔꯤꯕ꯭ꯔꯥꯅꯦ ꯅꯪꯒꯤꯁꯤꯕꯣ?" "ꯃꯣꯏ ꯄꯥꯕꯨꯡꯅ ꯆꯠꯇ꯭ꯔꯁꯨ ꯌꯥꯔꯦ꯫ ꯏꯕꯨꯡꯉꯣꯁꯦ ꯃꯣꯏ ꯄꯥꯕꯨꯡꯅ ꯌꯥꯅꯕ ꯑꯃꯨꯛꯇ ꯊꯦꯝꯕꯤꯌꯨ꯫ ꯑꯇꯩꯗꯤꯅꯦ ꯑꯩꯅ ꯊꯣꯛ ꯇꯧꯒꯦ꯫" ꯕꯤꯃꯣꯜ ꯉꯛꯅ, "ꯃꯃꯥ, ꯅꯪꯅ ꯈꯜꯂꯤꯗꯣ ꯅꯆꯥꯁꯤꯅ ꯌꯥꯔꯛꯑꯣꯏꯅꯦ꯫ ꯑꯗꯨꯅ ꯍꯦꯟꯅ ꯅꯆꯥꯁꯤꯅ ꯅꯪꯕꯨ ꯋꯥꯔꯧꯈꯤꯅꯤꯅꯦ꯫ ꯑꯗꯨꯏ ꯁꯔꯨꯛ ꯃꯔꯥꯜ ꯂꯩꯖꯗ꯭ꯔꯕꯤ ꯅꯃꯧ ꯅꯨꯄꯤꯗꯣ ꯊꯤꯔꯨꯁꯤ꯫ ꯃꯥꯕꯨ ꯂꯧꯁꯤꯟꯕꯤꯁꯤ꯫ ꯅꯪꯅ ꯑꯔꯪ ꯑꯔꯥꯛꯇ ꯃꯤꯍꯧꯔꯤꯕꯗꯣ ꯍꯌꯦꯡ ꯁꯤꯕꯗ ꯄꯨꯕ ꯌꯥꯔꯣꯏꯅꯦ꯫ ꯑꯩꯈꯣꯏꯅ ꯑꯍꯟ ꯑꯣꯏꯔꯕ ꯃꯇꯝꯗ ꯑꯩꯈꯣꯏꯕꯨ ꯁꯦꯕꯥ ꯇꯧꯕꯤꯒꯗꯕꯗꯤ ꯏꯃꯧ ꯂꯥꯡꯂꯦꯟꯅꯤꯅꯦ꯫" ꯊꯕ ꯃꯄꯨꯔꯣꯏꯕꯗ ꯃꯃꯤꯠꯇꯨ ꯐꯩꯅ ꯌꯦꯡꯗꯨꯅ ꯍꯥꯏꯔꯛꯏ, "ꯀꯩꯅꯣ ꯃꯣꯏ ꯄꯥꯕꯨꯡꯅ ꯍꯥꯏꯗꯨꯕꯣ? ꯌꯨꯝꯁꯤꯗ ꯃꯥꯒꯤ ꯋꯥꯔꯤ ꯄꯨꯁꯤꯟꯕꯤꯔꯛꯀꯅꯣꯅ ꯀꯌꯥꯔꯛ ꯍꯥꯏꯈ꯭ꯔꯕ ꯅꯠꯇ꯭ꯔꯣ?" "ꯃꯃꯥ, ꯅꯪꯁꯦ ꯑꯐꯕ ꯃꯤꯗꯤ ꯅꯠꯇꯦ꯫ ꯏꯪꯅ ꯆꯤꯛꯅ ꯂꯩꯖꯔꯝꯕ ꯌꯨꯝꯁꯦ ꯅꯪꯅ ꯄꯨꯡꯊꯨ ꯍꯦꯛ ꯊꯨꯒꯥꯏꯗꯀꯣ꯫ ꯅꯆꯥꯁꯤꯁꯨ ꯅꯣꯡꯃꯇ ꯌꯨ ꯊꯛꯂꯝꯕ ꯅꯠꯇꯦ꯫ ꯑꯗꯨꯕꯨ ꯅꯪꯅ ꯃꯔꯝ ꯑꯣꯏꯗꯨꯅ ꯄꯤꯊꯛꯑꯦꯗꯅ꯫" ꯊꯕ ꯃꯃꯤꯠꯇ ꯁꯪꯗꯣꯛꯇꯨꯅ, "ꯀꯔꯤ? ꯑꯩꯅ ꯌꯨꯝ ꯑꯁꯤꯕꯨ ꯊꯨꯒꯥꯏ ꯀꯥꯏꯅ? ꯅꯕꯦꯝꯃ ꯑꯩꯅꯅꯤꯅꯦ ꯌꯨꯝꯁꯤꯕꯨ ꯁꯦꯝꯖꯤꯜꯂꯤꯁꯦ꯫ ꯌꯨꯝ ꯑꯁꯤꯁꯨ ꯑꯩꯒꯤ ꯏꯔꯟꯅ ꯁꯥꯈꯤꯕ꯫" ꯕꯤꯃꯣꯜ ꯈꯕꯔ ꯄꯥꯏꯈꯠꯇꯨꯅ, "ꯌꯥꯔꯦ, ꯑꯩ ꯈꯕꯔ ꯉꯥꯏꯍꯥꯛꯇ ꯄꯥꯒꯦ꯫ ꯅꯪ ꯏꯃꯨꯡꯗ ꯆꯪꯈ꯭ꯔꯣ꯫" "ꯍꯣ, ꯈꯕꯔꯗꯤ ꯀꯣꯟꯅ ꯄꯥꯔꯁꯨ ꯌꯥꯏ꯫ ꯇꯥꯟꯅꯗꯕ ꯋꯥꯁꯦ ꯍꯥꯟꯅ ꯑꯃꯨꯛꯇ ꯇꯥꯟꯅꯈꯤꯁꯤ꯫" "ꯑꯗꯨꯏ ꯃꯇꯥꯡꯗꯣ ꯑꯩꯗꯤ ꯌꯥꯎꯔꯣꯏ꯫" "ꯃꯣꯏ ꯄꯥꯕꯨꯡꯅ ꯌꯥꯎꯗ꯭ꯔꯕꯗꯤ ꯀꯅꯥꯅ ꯌꯥꯎꯗꯣꯏꯕ? ꯂꯝꯆꯠ ꯅꯥꯏꯗꯕꯤꯗꯣ ꯍꯦꯛ ꯆꯠꯈꯤꯕꯗꯒꯤ ꯑꯩꯈꯣꯏꯒꯁꯤ ꯀꯧ ꯂꯥꯛꯇꯦꯅꯦ꯫" "ꯃꯁꯥꯅ ꯀꯧꯗꯕ ꯇꯥꯕꯅꯦ꯫ ꯃꯃꯥ, ꯅꯪꯁꯦ ꯑꯩꯅ ꯅꯨꯡꯁꯤꯗꯅ ꯀꯩꯝꯇ ꯍꯥꯏꯗꯕꯅꯦ, ꯐꯨꯁꯨ ꯐꯨꯗꯕꯅꯦ꯫ ꯑꯗꯨꯕꯨ ꯅꯪꯁꯤ ꯌꯥꯝꯅ ꯐꯠꯇꯕ ꯅꯨꯄꯤ ꯑꯣꯏꯔꯝꯃꯦ꯫ ꯅꯆꯥ ꯅꯃꯧ ꯅꯨꯡꯁꯤꯅꯕ ꯎꯔꯒ ꯀꯜꯂꯛꯄ꯫" ꯊꯕ ꯀꯞꯁꯤꯟꯅꯔꯛꯏ꯫ "ꯑꯣꯍꯣ, ꯑꯩꯗꯤ ꯐꯠꯇꯕꯤꯅꯦ꯫ ꯏꯃꯨꯡꯁꯤꯕꯨ ꯏꯖꯠ ꯂꯩꯅ ꯍꯤꯡꯅꯕ ꯍꯣꯠꯅꯕꯗ ꯑꯩꯁꯦ ꯐꯠꯇꯕꯤ ꯇꯥꯍꯜꯂꯕ ꯅꯠꯇ꯭ꯔꯣ? ꯃꯣꯏ ꯄꯥꯕꯨꯡ, ꯑꯩꯒꯤꯁꯨ ꯋꯥꯔꯦꯞ ꯑꯃ ꯇꯥꯕꯤꯌꯨ꯫ ꯏꯕꯨꯡꯉꯣꯅ ꯂꯨꯍꯣꯡꯕꯁꯦ ꯍꯦꯛ ꯌꯥꯗ꯭ꯔꯕ, ꯑꯩꯗꯤꯅꯦ ꯌꯨꯝꯁꯤꯗ ꯂꯩꯔꯣꯏ꯫" "ꯀꯔꯤꯅꯣ ꯃꯃꯥ ꯅꯪꯅ ꯉꯥꯡꯂꯤꯗꯨꯕꯣ, ꯍꯥ?" "ꯑꯩꯗꯤ ꯈꯪꯗꯦ꯫ ꯑꯩꯗꯤ ꯍꯥꯏꯖꯔꯤꯕꯁꯤꯅꯤ꯫ ꯏꯕꯨꯡꯉꯣꯕꯨꯅꯦ ꯌꯥꯍꯜꯂꯨ꯫" ꯃꯗꯨ ꯍꯥꯏꯔꯝꯃꯒ ꯏꯃꯨꯡꯗ ꯆꯪꯈꯤ꯫ ꯕꯤꯃꯣꯜ ꯃꯥꯡꯒꯣꯟꯗ ꯃꯊꯥ ꯁꯥꯅ ꯐꯝꯗꯨꯅ ꯂꯩꯔꯝꯃꯤ꯫ ꯇꯟꯖꯥꯗꯨꯗ ꯄꯥꯏꯈꯣꯝꯕꯁꯨ ꯍꯣꯁꯄꯤꯇꯥꯜꯗꯒꯤ ꯍꯜꯂꯛꯑꯝꯃꯤ꯫ ꯃꯆꯥ ꯂꯥꯛꯄ ꯎꯕꯗ ꯕꯤꯃꯣꯜ, "ꯏꯕꯨꯡꯉꯣ, ꯉꯥꯏꯈꯣꯏ, ꯋꯥꯔꯤ ꯈꯔ ꯁꯥꯈꯤꯁꯤ꯫" ꯄꯥꯏꯈꯣꯝꯕ ꯆꯠꯂꯝꯕꯗꯨ ꯂꯦꯞꯄꯤ꯫ "ꯀꯩ ꯍꯥꯏꯒꯦ ꯄꯥꯕꯨꯡ? ꯀꯔꯤ ꯋꯥꯔꯤꯅꯣ?" "ꯑꯇꯩ ꯅꯠꯇꯦ, ꯑꯩꯁꯨ ꯏꯃꯧ ꯂꯥꯡꯂꯦꯟꯒꯤ ꯈꯜꯂꯨꯕꯗ ꯅꯨꯡꯉꯥꯏꯇꯦ꯫ ꯑꯗꯨꯕꯨ ꯀꯩꯗꯧꯔꯨꯅꯤ? ꯍꯧꯖꯤꯛꯇꯤ ꯅꯪꯁꯨ ꯑꯅꯧꯕ ꯄꯨꯟꯁꯤ ꯑꯃ ꯁꯦꯝꯂꯁꯤ꯫" ꯄꯥꯏꯈꯣꯝꯕ ꯉꯛꯅ ꯌꯦꯡꯉꯛꯏ꯫ "ꯄꯥꯕꯨꯡ, ꯀꯩꯅꯣ ꯉꯁꯤ ꯅꯆꯥꯗ ꯇꯥꯛꯄꯤꯔꯤꯕꯁꯤꯕꯣ? ꯅꯆꯥꯒꯤ ꯄꯨꯛꯆꯦꯜ ꯈꯪꯅ ꯈꯪꯅ꯫ ꯏꯕꯨꯡꯉꯣ, ꯄꯥꯕꯨꯡꯁꯨ ꯂꯣꯏꯅ ꯈꯪꯉꯤꯅꯦ꯫ ꯑꯗꯨꯕꯨ ꯏꯄꯥꯒꯤꯗꯤ ꯄꯤꯕꯥ ꯅꯊꯟꯗꯅꯦ꯫ ꯑꯗꯨꯅ ꯁꯥꯒꯩꯁꯦ ꯃꯨꯠꯅꯕ ꯇꯧꯒꯅꯨ꯫ ꯅꯆꯥꯒꯤ ꯋꯥꯁꯨ ꯇꯥꯕꯤꯌꯨ꯫ ꯅꯆꯥ ꯂꯥꯡꯂꯦꯟ ꯅꯠꯇꯅ ꯀꯅꯥꯒꯁꯨ ꯂꯨꯍꯣꯡꯕ ꯉꯝꯂꯣꯏ꯫